ꯅꯅꯥꯎꯕ ꯃꯪꯒꯣꯜꯗ ꯊꯦꯠꯂꯤꯕ ꯃꯃꯥ ꯃꯄꯥꯒꯤ ꯐꯣꯇꯣꯗꯨꯗ ꯌꯦꯡꯉꯤ꯫ ꯐꯣꯇꯣ ꯑꯗꯨꯁꯨ ꯀꯨꯏꯅ ꯇꯩꯊꯣꯛꯇꯕꯒꯤ ꯎꯐꯨꯜ ꯉꯥꯛꯇ ꯊꯥꯡꯂꯤ꯫ ꯅꯅꯥꯎꯕ ꯐꯣꯇꯣ ꯑꯗꯨꯗ ꯌꯦꯡꯂꯒ ꯄꯦꯔꯨꯝ ꯄꯦꯔꯨꯝ ꯇꯧꯔꯒ ꯍꯥꯏꯔꯛꯏ, "ꯃꯃꯥ, ꯕꯕꯥ, ꯅꯣꯏ ꯍꯤꯡꯂꯝꯃꯗꯤ ꯅꯆꯥ ꯑꯩꯅ ꯂꯥꯛꯄꯗ ꯍꯔꯥꯎ ꯍꯔꯥꯎ ꯆꯦꯟꯊꯣꯔꯛꯀꯅꯤꯀꯣ?" ꯔꯤꯁꯤ ꯅꯅꯥꯎꯕꯒꯤ ꯂꯦꯡꯕꯥꯟꯗ ꯄꯥꯏꯔꯒ, "ꯅꯥꯎ, ꯇꯣꯛꯑꯣ꯫ ꯉꯁꯤꯗꯒꯤ ꯑꯋꯥꯕ ꯄꯨꯝꯕ ꯀꯥꯎꯊꯣꯛꯈ꯭ꯔꯣ꯫ ꯍꯌꯦꯡꯗꯤ ꯅꯪꯒꯤ ꯇꯥꯆꯧꯁꯨ ꯂꯥꯛꯑꯅꯤꯗꯅ꯫ ꯁꯦ, ꯀꯞꯂꯅꯨꯁꯦ꯫" ꯔꯤꯁꯤ ꯅꯅꯥꯎꯕꯕꯨ ꯊꯦꯝꯃꯤ꯫ ꯑꯗꯨꯒ ꯀꯨꯏꯅ ꯍꯥꯡꯂꯨꯗ꯭ꯔꯕ ꯀꯣꯂꯤꯡ ꯀꯥꯔꯕ ꯁꯣ ꯑꯗꯨ ꯍꯥꯡꯇꯣꯛꯅꯕ ꯍꯣꯠꯅꯩ꯫ ꯌꯥꯗꯕꯗꯒꯤꯗꯤ ꯁꯣ ꯑꯗꯨꯁꯨ ꯐꯛꯀꯥꯏꯔꯦ꯫ ꯅꯅꯥꯎꯕ ꯏꯃꯨꯡꯗꯨꯗ ꯆꯪꯂꯛꯄꯗ ꯃꯄꯤꯗꯨ ꯂꯦꯞꯄ ꯂꯩꯇ ꯁꯤꯟꯊꯔꯛꯏ꯫ ꯑꯗꯨꯒ ꯀꯨꯏꯅ ꯍꯤꯞꯅꯔꯨꯗ꯭ꯔꯕ ꯐꯃꯨꯡꯗꯨ ꯎꯕꯗ ꯑꯃꯨꯛꯁꯨ ꯅꯣꯛꯐꯦꯠ ꯇꯧꯗꯨꯅ ꯆꯪꯁꯤꯜꯂꯒ ꯐꯝꯈ꯭ꯔꯦ꯫ ꯅꯅꯥꯎꯕ ꯔꯤꯁꯤꯗ ꯌꯦꯡꯂꯒ ꯃꯅꯥꯛꯇ ꯆꯪꯂꯛꯎ ꯍꯥꯏꯕꯒꯤ ꯃꯇꯥꯒꯨꯝ ꯃꯉꯛꯇꯣ ꯍꯥꯏꯐꯦꯠ ꯅꯣꯝꯂꯒ ꯀꯧꯁꯤꯜꯂꯛꯏ꯫ ꯔꯤꯁꯤꯁꯨ ꯅꯅꯥꯎꯕꯒꯤ ꯇꯧꯔꯤꯕ ꯃꯑꯣꯡꯗꯨꯗ ꯃꯁꯥꯗꯨ ꯇꯔꯪ ꯏꯆꯠ ꯆꯠꯂꯤ꯫ ꯑꯗꯨꯒ ꯅꯅꯥꯎꯕꯒꯤ ꯅꯥꯛꯇ ꯆꯪꯂꯛꯂꯒ ꯐꯝꯊꯔꯛꯏ꯫ ꯅꯅꯥꯎꯕꯅ, "ꯇꯥꯃꯣ, ꯑꯩꯒꯤ ꯐꯃꯨꯡꯅꯦ꯫ ꯅꯣꯡꯃ ꯑꯍꯤꯡꯗ ꯇꯥꯃꯣꯒ ꯇꯨꯝꯃꯤꯟꯅꯔꯝꯕꯗ ꯑꯩꯅ ꯈꯪꯕꯗꯣ꯫" ꯔꯤꯁꯤꯁꯨ ꯅꯅꯥꯎꯕꯒꯤ ꯃꯑꯣꯡꯗꯨꯗ ꯍꯥꯏꯐꯦꯠ ꯅꯣꯛꯐꯦꯠ ꯇꯧꯔꯛꯏ꯫ ꯅꯅꯥꯎꯕ ꯃꯁꯥꯗꯨ ꯅꯍꯥꯟꯈꯩꯒ ꯏꯃꯥꯟ ꯃꯥꯟꯅꯗ꯭ꯔꯦ꯫ ꯃꯌꯥꯝꯕ ꯊꯣꯔꯛꯀꯅꯤ ꯈꯟꯕꯅꯔꯥ ꯃꯁꯥꯗꯨ ꯏꯔꯥꯡ ꯂꯥꯡꯏ꯫ ꯅꯅꯥꯎꯕ ꯐꯃꯨꯡꯗ ꯃꯈꯣꯡ ꯌꯥꯟꯊꯔꯒ ꯐꯝꯂꯝꯕꯗꯨ ꯑꯃꯨꯛ ꯍꯧꯒꯠꯂꯒ ꯂꯥꯏꯔꯤꯛ ꯄꯥꯐꯝꯗ ꯊꯥꯔꯤꯕ ꯆꯤꯌꯔꯗꯨꯗ ꯑꯃꯨꯛ ꯐꯝꯊꯩ꯫ ꯑꯗꯨꯒ ꯑꯃꯨꯛ ꯔꯤꯁꯤꯗ ꯅꯣꯛꯐꯦꯠ ꯇꯧꯁꯤꯜꯂꯤ꯫ "ꯇꯥꯃꯣ, ꯁꯤꯅ ꯑꯩꯈꯣꯏ ꯇꯥꯆꯧꯒ ꯑꯩꯒꯒꯤ ꯂꯥꯏꯔꯤꯛ ꯄꯥꯐꯝꯅꯦ꯫ ꯇꯥꯆꯧ ꯊꯣꯔꯛꯑꯅꯤ ꯈꯟꯕꯗ ꯑꯩꯗꯤ ꯌꯥꯝꯅ ꯍꯔꯥꯎꯋꯦ꯫" ꯑꯗꯨꯒ ꯑꯃꯨꯛ ꯔꯤꯁꯤꯒꯤ ꯃꯅꯥꯛꯇ ꯑꯃꯨꯛ ꯆꯪꯂꯛꯏ꯫ ꯑꯗꯨꯒ ꯔꯤꯁꯤꯒꯤ ꯃꯥꯡꯗ ꯐꯝꯂꯒ ꯍꯥꯏꯔꯛꯏ, "ꯇꯥꯃꯣ, ꯑꯩꯈꯣꯏ ꯇꯥꯆꯧꯅ ꯗꯣꯛꯇꯔ ꯑꯣꯏꯔꯗꯤ ꯄꯥꯈꯪ ꯐꯥꯔꯝꯃꯅꯤꯀꯣ? ꯑꯁ, ꯑꯩꯈꯣꯏ ꯇꯥꯆꯧꯅ ꯂꯨꯍꯣꯡꯕꯒꯤ ꯀꯣꯛꯌꯦꯠꯀ ꯌꯦꯠꯄꯗꯣ ꯑꯩꯗꯤ ꯌꯥꯝꯅ ꯌꯦꯡꯅꯤꯡꯉꯤꯕꯣ꯫" ꯔꯤꯁꯤ ꯅꯅꯥꯎꯕꯅ ꯑꯃꯨꯛꯇ ꯇꯧꯗꯕ ꯃꯑꯣꯡ ꯑꯃ ꯇꯧꯕꯗꯨꯗ ꯃꯃꯤꯠꯇꯨ ꯀꯨꯞꯇꯈꯩ ꯅꯅꯥꯎꯕꯗ ꯑꯗꯨꯃꯛ ꯌꯦꯡꯂꯒ ꯂꯩꯔꯤ꯫ "ꯅꯅꯥꯎꯕ, ꯀꯩꯅꯣ ꯑꯩꯉꯣꯟꯗ ꯑꯗꯨꯝ ꯌꯦꯡꯉꯤꯗꯨꯕꯣ? ꯇꯥꯃꯣꯗꯤ ꯋꯥꯁꯨ ꯑꯃꯠꯇ ꯉꯥꯡꯗꯦ꯫ ꯑꯩꯕꯨ ꯑꯃꯨꯛꯇ ꯎꯖꯗ꯭ꯔꯤꯕꯒꯤ ꯇꯥꯏꯞꯇ꯫" ꯔꯤꯁꯤ ꯅꯣꯛꯅꯤꯡꯗ ꯅꯣꯛꯅꯤꯡꯗ ꯌꯥꯇꯣꯟꯗꯨ ꯈꯤꯇꯪ ꯎꯠꯂꯒ ꯅꯣꯛꯁꯤꯟꯅꯔꯛꯏ꯫ ꯅꯅꯥꯎꯕ, "ꯑꯌꯣ, ꯊꯃꯣꯏꯁꯦ ꯄꯣꯛꯈꯥꯏꯔꯦ!" ꯔꯤꯁꯤ, "ꯀꯩꯗꯧꯔꯕ, ꯀꯩꯗꯧꯔꯕ? ꯍꯥ, ꯀꯩꯗꯧꯔꯒꯦ?" ꯅꯅꯥꯎꯕ ꯇꯞꯅ ꯔꯤꯁꯤꯒꯤ ꯃꯃꯥꯏ ꯃꯌꯥꯗ ꯅꯛꯁꯤꯜꯂꯒ ꯍꯥꯏꯔꯛꯏ, "ꯑꯩꯅ ꯑꯗꯨꯃꯥꯏꯅ ꯅꯣꯛꯂꯛꯀꯅꯨ ꯍꯥꯏꯕ ꯅꯠꯇ꯭ꯔꯥ?" ꯔꯤꯁꯤꯁꯨ ꯅꯅꯥꯎꯕꯒꯤ ꯅꯥꯀꯣꯡ ꯃꯌꯥꯗ ꯇꯞꯅ ꯆꯪꯁꯤꯟꯗꯨꯅ ꯍꯥꯏꯔꯛꯏ, "ꯑꯩꯅ ꯁꯨꯃꯥꯏꯅ ꯅꯣꯛꯄꯁꯦ ꯌꯥꯝꯅ ꯊꯤꯔꯕꯣ?" ꯅꯅꯥꯎꯕ, "ꯊꯤꯌꯦ ꯍꯥꯏꯕ꯫ ꯑꯗꯨꯃꯥꯏꯅ ꯇꯥꯃꯣꯅ ꯅꯣꯛꯂꯛꯄ ꯈꯨꯗꯤꯡꯒꯤꯅꯦ, ꯂꯝꯍꯦꯜꯂꯕ ꯊꯃꯣꯏꯁꯦ ꯐꯥꯖꯤꯟꯅꯕ ꯍꯣꯠꯅꯕꯗ ꯀꯌꯥꯝ ꯋꯥꯏ ꯈꯪꯕ꯭ꯔꯥ?" ꯔꯤꯁꯤ, "ꯂꯝꯍꯦꯟꯕ ꯊꯃꯣꯏꯗꯣ ꯁꯦꯟꯅꯕꯗ ꯋꯥꯔꯧ ꯆꯥꯎꯕ ꯊꯃꯣꯏꯁꯤꯁꯨ ꯁꯣꯝꯗꯗꯤ ꯐꯥꯖꯤꯟꯕ ꯉꯝꯗ꯭ꯔꯦ꯫ ꯅꯪꯗꯤ ꯈꯪꯁꯨ ꯈꯪꯗꯅ꯫" ꯔꯤꯁꯤ ꯅꯅꯥꯎꯕꯒꯤ ꯃꯃꯥꯏ ꯃꯌꯥꯗꯒꯤ ꯍꯟꯗꯣꯔꯛꯇꯨꯅ ꯃꯈꯨꯠ ꯈꯨꯗꯥꯡꯗ ꯁꯤꯔꯤꯕ ꯘꯔꯤꯗꯨꯗ ꯌꯦꯡꯉꯤ꯫ ꯔꯤꯁꯤ, "ꯅꯥꯎ, ꯇꯥꯃꯣ ꯆꯠꯂꯣꯔꯥ? ꯄꯨꯡꯁꯦ ꯊꯦꯡꯖꯤꯜꯂꯛꯂꯦ꯫" ꯅꯅꯥꯎꯕ, "ꯎꯝ꯫" ꯔꯤꯁꯤ, "ꯍꯣꯏ, ꯍꯣꯏ, ꯄꯣꯊꯥꯔꯝꯃꯣ꯫ ꯍꯣꯔꯦꯟ ꯇꯥꯃꯣ ꯉꯟꯇꯥꯅ ꯂꯥꯛꯑꯒꯦ꯫ ꯑꯗꯨꯒ ꯌꯨꯝꯁꯦ ꯁꯦꯡꯗꯣꯛꯂꯁꯤ꯫" ꯅꯅꯥꯎꯕ ꯔꯤꯁꯤꯕꯨ ꯆꯠꯈ꯭ꯔꯒꯅꯤ ꯈꯟꯕꯗ ꯃꯁꯥꯗꯨ ꯂꯩꯇꯥꯅ ꯂꯩꯕ ꯉꯝꯃꯛꯇ꯭ꯔꯦ꯫ ꯔꯤꯁꯤꯒꯤ ꯈꯨꯗꯥꯡꯗꯨ ꯄꯥꯏꯔꯒ, "ꯇꯥꯃꯣ, ꯅꯪ ꯆꯠꯈꯤꯒꯅꯨꯕ꯫" ꯔꯤꯁꯤ ꯅꯅꯥꯎꯕꯒꯤ ꯈꯖꯥꯏꯗ ꯁꯤꯛꯂꯒ, "ꯇꯥꯃꯣꯅ ꯍꯦꯟꯅ ꯆꯠꯅꯤꯡꯗꯤꯌꯦ꯫ ꯐꯖꯅ ꯂꯩꯔꯝꯃꯨꯀꯣ, ꯇꯥꯃꯣꯁꯨ ꯊꯕꯛ ꯃꯐꯝ ꯌꯧꯔꯒ ꯍꯜꯂꯛꯅꯕ ꯇꯧꯒꯦ꯫" ꯅꯅꯥꯎꯕ, "ꯎꯝ, ꯉꯟꯇꯥꯅ ꯍꯜꯂꯛꯎꯀꯣ, ꯑꯩ ꯇꯥꯃꯣ ꯉꯥꯏꯔꯝꯗꯣꯏꯅꯦ꯫" ꯔꯤꯁꯤ ꯃꯃꯥꯏꯗꯨ ꯂꯩꯊꯣꯛꯑꯒ ꯆꯠꯈꯤꯒꯦ ꯇꯧꯏ꯫ ꯅꯅꯥꯎꯕ ꯔꯤꯁꯤꯒꯤ ꯃꯈꯨꯠꯇꯨ ꯑꯃꯨꯛ ꯇꯞꯅ ꯐꯥꯔꯛꯏ꯫ ꯔꯤꯁꯤ ꯑꯃꯨꯛ ꯃꯃꯥꯏꯗꯨ ꯑꯣꯟꯁꯤꯜꯂꯛꯏ꯫ ꯔꯤꯁꯤ, "ꯅꯪꯅ ꯅꯨꯡꯉꯥꯏꯇ꯭ꯔꯒꯅ ꯆꯠꯂꯁꯤꯔꯥ? ꯍꯣꯔꯦꯟ ꯑꯃꯨꯛ ꯄꯨꯟꯅ ꯂꯥꯛꯑꯁꯦ꯫" ꯅꯅꯥꯎꯕ ꯔꯤꯁꯤꯗ ꯃꯃꯤꯠꯇꯨ ꯀꯨꯞꯇꯅ ꯌꯦꯡꯖꯩ꯫ ꯔꯤꯁꯤꯅ, ꯅꯥꯎ, ꯀꯩꯗꯧꯔꯒꯦ ꯑꯗꯨꯛ ꯃꯨꯟꯅ ꯌꯦꯡꯂꯤꯗꯨꯕꯣ?" ꯅꯅꯥꯎꯕ ꯋꯥꯈꯜꯗꯨ ꯃꯪꯂꯒ ꯍꯥꯏꯔꯛꯏ, "ꯀꯩꯁꯨꯝ ꯅꯠꯇꯦ꯫ ꯉꯁꯤꯗꯤ ꯑꯗꯨꯝ ꯌꯦꯡꯂꯒ ꯂꯩꯅꯤꯡꯉꯦ꯫ ꯇꯥꯃꯣꯒꯤ ꯃꯊꯥꯗꯒꯤꯁꯨ ꯉꯥꯏꯍꯥꯛꯇꯁꯨ ꯂꯥꯞꯊꯣꯛꯅꯤꯡꯗꯦ꯫" ꯔꯤꯁꯤ, "ꯇꯥꯃꯣ ꯍꯣꯔꯦꯟ ꯉꯟꯅ ꯂꯥꯛꯀꯦꯕ꯫ ꯀꯩꯀꯩ ꯆꯥꯅꯤꯡꯕ ꯇꯥꯃꯣꯗ ꯂꯣꯏꯅꯃꯛ ꯍꯥꯏꯔꯛꯑꯣ꯫ ꯍꯣꯔꯦꯜꯗꯤ ꯂꯣꯏꯅꯃꯛ ꯂꯩꯊꯔꯛꯇꯣꯏꯅꯦ꯫" ꯅꯅꯥꯎꯕ, "ꯌꯥꯅꯤ꯫ ꯍꯌꯦꯡ ꯇꯥꯆꯧꯒ ꯆꯦ ꯏꯂꯤꯖꯥꯒ ꯂꯥꯛꯑꯒ ꯄꯨꯟꯅ ꯆꯥꯔꯁꯦꯕ꯫" ꯔꯤꯁꯤ, "ꯌꯥꯗꯦ꯫ ꯍꯌꯦꯡ ꯅꯣꯏ ꯆꯦ ꯏꯂꯤꯖꯥꯒ ꯅꯣꯏ ꯇꯥꯆꯧꯒ ꯂꯥꯛꯑꯁꯨ ꯆꯥꯗꯣꯏꯅꯦ꯫ ꯉꯁꯤꯗꯤ ꯅꯪ ꯑꯩꯒꯤ ꯄꯟꯊꯨꯡꯗꯣ ꯐꯪꯂꯗꯕꯅꯦ꯫" ꯅꯅꯥꯎꯕ, "ꯑꯦ, ꯀꯩ ꯄꯟꯊꯨꯡꯅꯣ ꯍꯥꯏꯁꯦ?" ꯔꯤꯁꯤ, "ꯑꯁꯨꯛ ꯊꯥꯞꯅ ꯍꯅꯤꯃꯨꯟ ꯂꯥꯛꯑꯁꯤꯗꯤ꯫" ꯅꯅꯥꯎꯕ, "ꯑꯦ?" ꯔꯤꯁꯤ, ꯅꯅꯥꯎꯕ ꯄꯨꯟꯅ ꯅꯣꯛꯂꯛꯏ꯫ ꯅꯅꯥꯎꯕ ꯅꯣꯛꯂꯤꯕ ꯔꯤꯁꯤꯒꯤ ꯃꯈꯨꯠꯇꯨ ꯄꯥꯏꯔꯛꯏ, ꯑꯗꯨꯒ ꯔꯤꯁꯤꯗ ꯌꯦꯡꯂꯒ ꯍꯥꯏꯔꯛꯏ, "ꯇꯥꯃꯣꯒꯤ ꯃꯤꯅꯣꯛꯇꯣ ꯑꯩꯈꯣꯏ ꯑꯅꯤꯒꯤ ꯄꯟꯊꯨꯡ ꯑꯁꯤꯅ ꯀꯔꯤꯒꯨꯝꯕ ꯌꯧꯕ ꯉꯝꯈꯤꯗꯕ ꯊꯣꯛꯂꯕꯁꯨ, ꯑꯇꯣꯞꯄ ꯀꯅꯥꯒꯨꯝꯕꯤ ꯑꯃꯒꯤꯗꯤ ꯑꯣꯏꯍꯟꯕꯤꯈꯤꯅꯨꯀꯣ ꯇꯥꯃꯣ꯫" ꯔꯤꯁꯤ ꯅꯅꯥꯎꯕꯒꯤ ꯅꯥꯇꯣꯟꯗꯨ ꯁꯤꯛꯂꯒ ꯍꯥꯏꯔꯛꯏ, "ꯑꯩꯒꯤ ꯄꯨꯟꯁꯤꯁꯦ ꯅꯪꯒꯤꯅꯦ, ꯅꯪꯒꯤ꯫ ꯐꯔꯦ, ꯇꯥꯃꯣꯁꯨ ꯊꯦꯡꯂꯦꯕ, ꯍꯣꯔꯦꯟ ꯉꯟꯅ ꯂꯥꯛꯑꯒꯦꯀꯣ꯫" ꯅꯅꯥꯎꯕ, "ꯎꯝ, ꯉꯟꯇꯥꯅ ꯂꯥꯛꯎꯀꯣ ꯇꯥꯃꯣ꯫" ꯔꯤꯁꯤ, "ꯎꯝ꯫" ꯑꯁꯤ ꯍꯥꯏꯔꯝꯃꯒ ꯔꯤꯁꯤ ꯊꯣꯛꯈ꯭ꯔꯦ꯫ ꯊꯣꯡꯖꯤꯜꯗꯨ ꯍꯦꯛ ꯀꯥꯟꯊꯣꯛꯀꯦ ꯇꯧꯕꯒ ꯅꯅꯥꯎꯕꯅ ꯈꯪꯀꯧ ꯀꯧꯔꯛꯏ, "ꯇꯥꯃꯣ!" ꯔꯤꯁꯤ, "ꯍꯥ?" ꯃꯃꯥꯏꯗꯨ ꯂꯩꯊꯣꯔꯛꯏ꯫ ꯅꯅꯥꯎꯕ ꯃꯆꯤꯜꯗꯨ ꯇꯨꯝꯊꯣꯛꯑꯒ ꯔꯤꯁꯤꯗ ꯄꯩꯅ ꯌꯦꯡꯂꯛꯏ, ꯑꯗꯨꯒ ꯄꯞꯄꯤꯁꯨ ꯇꯧꯔꯝꯗꯕ꯫ ꯔꯤꯁꯤ, "ꯏꯍꯦ, ꯇꯥꯃꯣꯗꯤ ꯀꯥꯎꯔꯨꯔꯦꯗꯅ꯫" ꯔꯤꯁꯤ ꯅꯣꯛꯂꯒ ꯅꯅꯥꯎꯕꯒꯤ ꯃꯅꯥꯛꯇ ꯆꯪꯁꯤꯜꯂꯛꯏ꯫ ꯅꯅꯥꯎꯕ ꯔꯤꯁꯤꯒꯤ ꯅꯥꯛꯇ ꯆꯦꯟꯁꯤꯜꯂꯛꯏ, ꯑꯗꯨꯒ ꯔꯤꯁꯤꯕꯨ ꯆꯦꯠꯅ ꯀꯣꯟꯁꯤꯟꯗꯨꯅ ꯔꯤꯁꯤꯒꯤ ꯃꯃꯥꯏꯗ ꯄꯞꯄꯤ ꯇꯧꯕꯤꯔꯤ꯫ ꯔꯤꯁꯤꯁꯨ ꯅꯅꯥꯎꯕꯕꯨ ꯆꯦꯠꯅ ꯀꯣꯟꯁꯤꯜꯂꯗꯨꯅ ꯅꯅꯥꯎꯕꯒꯤ ꯃꯃꯥꯏꯗ ꯅꯨꯡꯁꯤꯅ ꯄꯞꯄꯤ ꯇꯧꯕꯤꯔꯤ꯫ ꯅꯅꯥꯎꯕꯅ, "ꯌꯥꯝꯅ ꯅꯨꯡꯁꯤꯌꯦ꯫" ꯔꯤꯁꯤ, "ꯀꯌꯥꯝ ꯅꯨꯡꯁꯤꯒꯦꯅꯦ?" ꯅꯅꯥꯎꯕ, "ꯏꯔꯥꯡꯗꯣ ꯍꯣꯔꯦꯟ ꯍꯜꯂꯒ ꯇꯧꯔꯣ꯫ ꯊꯦꯡꯉꯦ ꯍꯥꯏꯔꯝꯃꯒ, ꯍ꯫" ꯑꯁꯤ ꯍꯥꯏꯔꯝꯃꯒ ꯔꯤꯁꯤꯒꯤ ꯃꯊꯥꯅꯨꯡꯗꯒꯤ ꯊꯣꯛꯅꯤꯡꯗ ꯊꯣꯛꯅꯤꯡꯗ ꯊꯣꯔꯛꯏ꯫ ꯔꯤꯁꯤꯁꯨ ꯅꯅꯥꯎꯕꯗ ꯕꯥꯏ ꯕꯥꯏ ꯇꯧꯔꯗꯨꯅ ꯒꯥꯔꯤ ꯊꯧꯗꯨꯅ ꯑꯗꯨꯃꯛ ꯆꯠꯈꯤ꯫ ꯅꯅꯥꯎꯕ, ꯅꯅꯥꯎꯕꯒꯤ ꯃꯃꯥꯕꯨ ꯄꯣꯛꯄ ꯃꯄꯨ ꯍꯣꯏꯔꯣꯝꯗ ꯑꯃꯨꯛ ꯂꯥꯛꯏ꯫ ꯃꯄꯥꯜꯗꯒꯤ ꯅꯅꯥꯎꯕꯅ, "ꯄꯨꯄꯨ! ꯄꯨꯄꯨ!" ꯏꯕꯣꯍꯜꯅ ꯏꯃꯨꯡꯗꯒꯤ ꯊꯣꯔꯛꯏ꯫ ꯑꯗꯨꯒ, "ꯀꯅꯥꯅꯣꯅꯦ? ꯀꯅꯥ ꯍꯪꯕꯅꯣ?" ꯑꯁꯤ ꯍꯥꯏꯔꯒ ꯏꯕꯣꯍꯜ ꯇꯨꯃꯤꯟꯅ ꯉꯥꯏꯍꯥꯛ ꯂꯩ꯫ ꯑꯗꯨꯒ ꯅꯅꯥꯎꯕꯕꯨ ꯅꯨꯡꯁꯤꯅ ꯀꯣꯜꯂꯒ, "ꯍꯥꯏ, ꯊꯣꯔꯥꯏ ꯃꯆꯥ!" ꯏꯕꯣꯍꯜ ꯅꯣꯛꯂꯒ ꯅꯅꯥꯎꯕꯒꯤ ꯃꯃꯥꯏ ꯃꯀꯣꯛꯇꯨ ꯅꯥꯜꯂꯒ ꯍꯥꯏꯔꯛꯏ, "ꯁꯨꯁꯨꯁꯦ ꯌꯥꯝꯅ ꯆꯥꯎꯔꯝꯃꯦꯗꯅ꯫ ꯃꯁꯛꯅ ꯃꯁꯛ ꯐꯖꯔꯤꯕ, ꯋꯥꯡꯅ ꯆꯥꯎꯔꯤꯕ, ꯄꯨꯄꯨꯁꯨ ꯍꯛꯆꯥꯡꯒ ꯁꯣꯟꯕꯒ ꯅꯣꯏꯒꯤ ꯅꯥꯛꯇ ꯂꯥꯛꯄꯁꯨ ꯉꯝꯗ꯭ꯔꯦꯗꯣ꯫" ꯅꯅꯥꯎꯕ, "ꯄꯨꯄꯨ, ꯍꯧꯖꯤꯛꯇꯤ ꯑꯩꯈꯣꯏ ꯂꯥꯛꯑꯁꯤꯗꯤ꯫ ꯇꯥꯆꯧꯁꯨ ꯗꯣꯛꯇꯔ ꯑꯣꯏꯔꯦ꯫ ꯄꯨꯄꯨ, ꯍꯌꯦꯡ ꯂꯥꯛꯑꯗꯧꯕꯅꯦ꯫ ꯑꯗꯨꯒ ꯄꯨꯄꯨꯁꯨ ꯅꯥꯕ ꯌꯥꯔꯔꯣꯏ꯫ ꯑꯩꯈꯣꯏ ꯇꯥꯆꯧꯅ ꯂꯣꯏꯅꯃꯛ ꯂꯥꯌꯦꯡꯗꯧꯔꯤꯅꯦ꯫" ꯏꯕꯣꯍꯜ ꯍꯔꯥꯎꯅ, "ꯐꯔꯦ, ꯐꯔꯦ, ꯏꯃꯨꯡꯗ ꯆꯪꯉꯨ꯫ ꯄꯨꯄꯨ ꯂꯧꯕꯨꯛ ꯐꯥꯎꯕ ꯌꯧꯔꯨꯈꯤꯒꯦ꯫ ꯅꯪꯒꯤ ꯃꯃꯜꯁꯨ ꯍꯤꯗꯥꯛ ꯀꯥꯞꯄ ꯆꯠꯈꯤꯕꯅꯤ꯫ ꯆꯪꯉꯣ, ꯆꯪꯉꯣ, ꯏꯃꯨꯡꯗ ꯄꯣꯊꯥꯔꯝꯃꯣ꯫" ꯅꯅꯥꯎꯕ, "ꯑꯌꯥ, ꯄꯨꯄꯨ, ꯑꯩꯒ ꯆꯠꯁꯦ꯫ ꯂꯧꯕꯨꯛꯇ ꯌꯥꯝꯅ ꯌꯦꯡꯅꯤꯡꯉꯦ꯫ ꯃꯣꯏ ꯑꯥꯗꯗꯤꯅꯦ, ꯂꯧꯕꯨꯛ ꯂꯝꯍꯥꯡꯒꯁꯦ ꯑꯃꯠꯇ ꯂꯩꯖꯗꯦ꯫ ꯌꯨꯝ ꯑꯆꯧꯕꯒꯤ ꯌꯨꯝ ꯑꯆꯧꯕ ꯉꯥꯛꯇ꯫" ꯏꯕꯣꯍꯜꯅ, "ꯁꯨꯁꯨ ꯋꯥꯅꯤꯅꯦꯍꯦ, ꯅꯨꯡꯁꯥꯅꯒ ꯅꯨꯡꯁꯥ ꯁꯥꯕꯁꯤꯗ꯫" ꯅꯅꯥꯎꯕꯅ, "ꯀꯩꯁꯨꯝ ꯋꯥꯔꯣꯏꯌꯦ ꯄꯨꯄꯨ, ꯂꯥꯛꯑꯣ ꯆꯠꯁꯦ꯫" ꯏꯕꯣꯍꯜꯅ, "ꯍꯣꯏ, ꯍꯣꯏ, ꯌꯥꯗ꯭ꯔꯕꯅꯤꯅ ꯆꯠꯂꯁꯤ, ꯆꯠꯂꯁꯤ꯫" ꯃꯁꯨ ꯃꯄꯨ ꯑꯅꯤꯗꯨ ꯂꯧꯕꯨꯛ ꯇꯝꯅ ꯂꯥꯛꯏ꯫ ꯅꯅꯥꯎꯕ ꯊꯥꯞꯅ ꯅꯅꯥꯎꯕꯒꯤ ꯃꯥꯝꯍꯜꯗꯨꯅ ꯍꯤꯗꯥꯛ ꯀꯥꯞꯂꯤꯕ ꯑꯗꯨ ꯎꯔꯦ꯫ ꯑꯗꯨ ꯎꯕꯗ ꯅꯅꯥꯎꯕꯅ, "ꯄꯨꯄꯨ, ꯄꯨꯄꯨ ꯇꯞꯅ ꯂꯥꯛꯍꯧꯔꯣ, ꯑꯩ ꯍꯥꯟꯅ ꯆꯠꯂꯝꯃꯒꯦ꯫" ꯑꯁꯤ ꯍꯥꯏꯔꯒ ꯂꯧꯕꯨꯛꯇ ꯆꯦꯜꯂꯛꯏ꯫ ꯑꯃꯨꯛꯁꯨ ꯇꯨꯁꯤꯜꯂꯤ꯫ ꯅꯅꯥꯎꯕꯅ, "ꯃꯥꯝꯍꯜ! ꯑꯣ ꯃꯥꯝꯍꯜ!" ꯅꯅꯥꯎꯕ ꯑꯉꯥꯡ ꯑꯣꯏꯔꯤꯉꯩꯗꯒꯤ ꯂꯧꯕꯨꯛ ꯂꯝꯍꯥꯡꯗ ꯂꯩꯈꯣꯝ ꯂꯩꯅꯥꯡꯗ ꯆꯥꯎꯔꯛꯄꯅꯤꯅ, ꯃꯇꯝ ꯀꯨꯏꯅ ꯂꯧꯕꯨꯛ ꯂꯝꯍꯥꯡ ꯎꯔꯛꯇꯕꯒ ꯍꯔꯥꯎꯕꯅ ꯂꯣꯏꯔꯦ ꯃꯁꯥꯗꯨ꯫ ꯃꯥꯝꯍꯜꯅ, "ꯅꯪꯕꯨ ꯅꯅꯥꯎꯕ ꯅꯠꯇ꯭ꯔꯣ?" ꯅꯅꯥꯎꯕ, "ꯃꯥꯅꯦ ꯃꯥꯝꯍꯜ, ꯍꯤꯗꯥꯛꯇꯣ ꯑꯩ ꯀꯥꯞꯄꯤꯒꯦ꯫" ꯃꯥꯝꯍꯜꯅ, "ꯌꯥꯗꯦ, ꯌꯥꯗꯦ, ꯂꯩꯈꯣꯝ ꯇꯩꯅꯤ, ꯀꯨꯝꯃꯛꯀꯅꯨꯅꯦ꯫" ꯅꯅꯥꯎꯕ, "ꯌꯥꯅꯤꯕ ꯃꯥꯝꯍꯜ, ꯑꯩ ꯑꯝꯇ ꯀꯥꯞꯆꯒꯦꯕ꯫ ꯀꯨꯏꯔꯦ ꯁꯨꯃꯥꯏꯅꯒ ꯂꯧꯕꯨꯛꯇꯒ ꯆꯠꯇꯕ꯫ ꯑꯩꯁꯨ ꯄꯥꯈꯪ ꯐꯥꯔꯁꯤꯕꯨ ꯑꯩ ꯍꯩꯅꯤꯑꯕ꯫" ꯅꯅꯥꯎꯕꯅ ꯍꯥꯏꯃꯟꯕꯗꯒꯤ ꯃꯥꯝꯍꯜꯅ, "ꯂꯩꯈꯣꯝ ꯇꯩꯅꯤꯃꯦ ꯅꯪꯕꯣ꯫ ꯁꯦ, ꯁꯦ, ꯂꯥꯛꯑꯣꯁꯦ꯫" ꯅꯅꯥꯎꯕ ꯄꯝꯗꯨ ꯃꯅꯒꯟꯗ ꯄꯣꯁꯤꯜꯂꯤ, ꯑꯗꯨꯒ ꯂꯧꯕꯨꯛ ꯃꯌꯥꯏꯗ ꯆꯪꯗꯨꯅ ꯍꯤꯗꯥꯛ ꯀꯥꯞꯄꯤ꯫ ꯔꯤꯁꯤ ꯊꯕꯛ ꯉꯟꯇꯥꯅ ꯂꯣꯏꯁꯤꯜꯂꯤ꯫ ꯄꯣꯠ ꯆꯩ ꯆꯥꯅ ꯊꯛꯅꯕ ꯃꯌꯥꯝ ꯑꯃ ꯂꯩꯔꯗꯨꯅ ꯅꯅꯥꯎꯕꯒꯤ ꯃꯌꯨꯝ ꯇꯝꯅ ꯍꯥꯏꯊꯕ ꯍꯧꯔꯛꯏ꯫ ꯔꯤꯁꯤ ꯒꯥꯔꯤ ꯊꯧꯅ ꯊꯧꯅ ꯑꯃꯨꯛꯃꯨꯛꯁꯨ ꯅꯣꯛꯐꯦꯠ ꯇꯧꯏ, ꯑꯗꯨꯒ ꯃꯕꯨꯛꯅꯤꯡꯗ ꯑꯁꯨꯝꯅ ꯈꯜꯂꯤ, "ꯍꯦ ꯊꯃꯣꯏ, ꯅꯪꯕꯨ ꯑꯃꯨꯛꯇ ꯇꯞꯊꯧ ꯀꯩꯗꯧꯕꯒꯦ? ꯏꯔꯥꯡꯗꯤꯕ ꯅꯪꯁꯨ ꯌꯥꯏꯍꯦ꯫ ꯀꯔꯤꯒꯤꯅꯣ ꯅꯪꯅ ꯑꯗꯨ ꯈꯣꯏꯔꯥꯡꯂꯤꯗꯨꯕꯣ? ꯃꯥꯒꯤ ꯃꯅꯥꯛꯇꯅꯤ ꯆꯠꯂꯤꯁꯦ꯫ ꯅꯪ ꯑꯝꯇꯗꯤ ꯇꯞꯊꯧ ꯀꯩꯗꯧꯕꯒꯦ?" ꯑꯁꯨꯝꯅ ꯔꯤꯁꯤ ꯅꯅꯥꯎꯕꯒꯤ ꯃꯌꯨꯝ ꯌꯧꯔꯔꯦ꯫ ꯁꯨꯃꯥꯡꯗꯨꯗ ꯒꯥꯔꯤꯗꯨ ꯈꯥꯝꯂꯝꯂꯒ ꯔꯤꯁꯤ ꯇꯞꯅ ꯅꯅꯥꯎꯕꯕꯨ ꯂꯛꯅꯒꯦ ꯍꯥꯏꯗꯨꯅ ꯃꯈꯣꯡꯗꯨ ꯇꯞꯅ ꯊꯥꯡꯂꯒ ꯏꯃꯨꯡꯗ ꯆꯪꯂꯛꯏ꯫